ꯏꯆꯥꯕꯨ ꯀꯅꯥꯅ ꯅꯁꯛ ꯊꯤ ꯍꯥꯏꯔꯤꯅꯣ? ꯍꯥ? ꯃꯤꯡꯁꯦꯜꯅ꯫ ꯍꯩꯃꯥ! ꯑꯗꯨꯁꯨ ꯌꯥꯝ ꯇꯥꯡꯕ ꯃꯤꯡꯁꯦꯜ꯫ ꯈꯪꯉꯦ, ꯈꯪꯉꯦ꯫ ꯏꯃꯥ ꯈꯪꯉꯦ꯫ ꯏꯆꯥꯒꯤ ꯅꯤꯡꯉꯝꯗꯕ ꯈꯨꯅꯣꯛꯁꯦ꯫ ꯅꯄꯥꯗꯨꯅ ꯃꯁꯛ ꯈꯤꯇꯪ ꯍꯦꯛ ꯐꯖꯔꯝꯃꯗꯤꯅꯦ, ꯏꯆꯥꯒꯤ ꯅꯤꯡꯉꯝꯗꯕꯒꯤ ꯈꯨꯅꯣꯛꯁꯦ ꯅꯣꯛꯑꯝꯃꯣꯏꯗꯕ꯫ ꯅꯣꯡ ꯆꯨꯔꯤ ꯖꯝ ꯖꯝ, ꯅꯣꯡ ꯆꯨꯔꯤ ꯖꯝ ꯖꯝ, ꯍꯉꯣꯏꯅ ꯆꯣꯡꯉꯤ ꯐꯟ ꯐꯟ, ꯍꯉꯣꯏꯅ ꯆꯣꯡꯉꯤ ꯐꯟ ꯐꯟ꯫ ꯃꯃꯩꯗꯤ ꯑꯝꯇ ꯌꯥꯎꯗꯅ ꯌꯥꯎꯔꯝꯃꯤ ꯃꯃꯩꯁꯨ ꯄꯤꯛꯏꯀꯥꯟꯗ, ꯉꯥꯆꯛ ꯑꯣꯏꯀꯥꯟꯗ꯫ ꯉꯥꯆꯛꯅ ꯄꯥꯈꯪ ꯐꯥꯔꯛꯂꯕ ꯃꯇꯝꯗꯗꯤ ꯀꯦꯟꯈꯤ ꯃꯃꯩꯁꯨ ꯃꯊꯟꯇ꯫ ꯑꯗꯨꯒ ꯉꯥꯆꯛꯇꯣ ꯑꯣꯟꯈꯤ ꯍꯉꯣꯏ꯫ ꯑꯗꯨꯒ ꯑꯃꯨꯛꯁꯨ ꯈꯣꯡꯉꯛꯏ, "ꯒꯣ, ꯒꯣ, ꯒꯣ, ꯒꯣ!" ꯅꯣꯡ ꯆꯨꯔꯤ ꯖꯝ꯫